ꯍꯥꯏꯔꯣ꯫ ꯀꯩ ꯃꯤꯡ ꯀꯧꯏ ꯍꯥꯏꯗꯣꯛꯎꯁꯦ꯫ ꯍꯥꯏꯔꯣ, ꯍꯥꯏꯔꯣ꯫ ꯀꯩ ꯃꯤꯡ ꯀꯧꯏ ꯍꯥꯏꯗꯣ꯫ ꯆꯠꯊꯣꯛꯑꯣ꯫ ꯅꯨꯡꯁꯤꯕ ꯃꯆꯥꯅꯤꯁꯦ꯫ ꯀꯩ ꯃꯤꯡ ꯀꯧꯏ ꯍꯥꯏꯁꯦ꯫ ꯀꯞꯀꯅꯨ, ꯂꯥꯛꯇꯣꯏꯅꯤ, ꯃꯥꯕꯣꯛꯍꯣꯏ ꯂꯥꯛꯇꯣꯏꯅꯤ, ꯀꯞꯀꯅꯨ꯫ ꯀꯞꯀꯅꯨ꯫ ꯃꯌꯥꯝ, ꯑꯩꯅ ꯍꯥꯏꯖꯒꯗꯕꯗꯤ ꯃꯌꯥꯝꯅ ꯃꯐꯝꯗ ꯆꯪꯉꯒ ꯑꯉꯥꯡꯁꯤꯒꯤ ꯇꯨꯡꯒꯤ ꯃꯇꯦꯡ ꯈꯖꯤꯛꯇꯪ ꯄꯥꯡꯕꯤꯌꯨ꯫ ꯁꯤ ꯍꯧꯖꯤꯛ ꯑꯝꯇꯪ ꯍꯥꯏꯖꯒꯦ, ꯑꯉꯥꯡꯁꯤꯒꯤ ꯍꯧꯖꯤꯛ ꯑꯍꯟ ꯃꯕꯣꯛꯁꯤꯒ ꯀꯔꯤꯅꯣ ꯑꯉꯥꯡꯁꯤꯅ ꯍꯌꯦꯡ ꯇꯨꯡꯗ ꯇꯧꯍꯧꯗꯣꯔꯤꯕꯁꯦ, ꯑꯁꯤ ꯈꯛꯇꯪ ꯈꯟꯕꯤꯔꯒ ꯃꯌꯥꯝꯅ ꯑꯉꯝꯕ ꯃꯇꯦꯡ ꯈꯖꯤꯛꯇꯪ ꯄꯥꯡꯕꯤꯌꯨ꯫ ꯁꯤ ꯋꯥꯐꯝꯁꯤꯇꯪ ꯍꯥꯏꯖꯒꯦ꯫ ꯑꯩ ꯁꯤꯗ ꯑꯝꯇꯪ ꯍꯥꯏꯍꯧꯒꯦ꯫ ꯅꯪ ꯃꯤꯡꯗꯣ ꯀꯩ ꯀꯧꯏ? ꯑꯝꯇ ꯍꯥꯏꯈ꯭ꯔꯣ꯫ ꯀꯩ ꯀꯧꯏ? ꯇꯝꯅꯥ꯫ ꯇꯝꯅꯥ ꯀꯧꯔꯤ꯫ ꯅꯪ ꯄꯄꯥꯒ ꯎꯅꯍꯧꯕ꯭ꯔꯣ ꯆꯠꯀꯗꯕ ꯅꯨꯃꯤꯠꯇꯣ? ꯕꯕꯥꯒ ꯆꯠꯄ ꯅꯨꯃꯤꯠꯇꯣ ꯎꯅꯍꯧꯕ꯭ꯔꯥ? ꯅꯕꯥꯅꯤ ꯐꯃꯨꯡ ꯇꯧꯕꯗꯣ꯫ ꯐꯔꯦ, ꯐꯔꯦ, ꯀꯞꯄꯅꯨꯇꯣ꯫ ꯃꯌꯥꯝ ꯂꯩꯔꯤ꯫ ꯌꯥꯔꯦ, ꯃꯅꯤꯄꯨꯔꯗ ꯈꯪꯗꯦ, ꯃꯅꯤꯄꯨꯔ ꯋꯥꯡꯃꯗ ꯈꯪꯗꯦ, ꯑꯩꯈꯣꯏꯒꯤ ꯃꯩꯇꯩ ꯄꯨꯛꯆꯦꯜ ꯆꯥꯎꯕ ꯃꯌꯥꯝ ꯑꯃ ꯂꯩꯔꯤ꯫ ꯃꯌꯥꯝꯅ ꯁꯣꯏꯗꯅ ꯏꯆꯥꯒꯤ ꯃꯇꯦꯡ ꯇꯧꯔꯛꯀꯅꯤꯁꯦ ꯊꯥꯖꯕꯁꯦ ꯊꯝꯖꯩ꯫ ꯃꯌꯥꯝ ꯂꯥꯏꯁꯦ ꯀꯧꯔꯦ, ꯏꯕꯨꯡꯉꯣ, ꯏꯕꯣꯛꯀꯤ ꯏꯕꯨꯡꯉꯣ꯫ ꯏꯕꯣꯛꯀꯤ ꯏꯕꯨꯡꯉꯣ ꯅꯨꯡꯁꯤꯕ꯫ ꯏꯃꯤꯠꯇ ꯑꯍꯥꯟꯕ ꯎꯕꯅꯦ, ꯁꯨꯔꯦ ꯃꯔꯤꯡ ꯐꯥꯎꯕ ꯁꯛꯇ ꯀꯧꯒꯦ꯫ ꯃꯌꯥꯝꯒꯤ ꯇꯥꯃꯣꯅꯦꯅ ꯇꯥꯃꯣ, ꯇꯥꯃꯣ, ꯃꯄꯥꯁꯨ ꯇꯥꯃꯣ, ꯃꯃꯥꯁꯨ ꯇꯥꯃꯣ꯫ ꯃꯈꯨꯔꯥꯗꯨꯒꯁꯨ ꯂꯣꯏꯅꯃꯛ ꯇꯥꯃꯣ, ꯃꯆꯟꯅꯨꯄꯤꯁꯨ ꯗꯗꯥ ꯇꯥꯃꯣ꯫ ꯏꯕꯣꯛꯀꯤ ꯏꯕꯨꯡꯉꯣ, ꯆꯍꯤ ꯐꯥꯔꯦ, ꯏꯕꯣꯛ ꯂꯨꯍꯣꯡꯗꯕ ꯏꯕꯨꯡꯉꯣ꯫ ꯊꯃꯣꯏꯁꯦ ꯀꯥꯏꯌꯦ ꯑꯩ꯫ ꯌꯥꯔꯦ, ꯃꯥ ꯍꯦꯔꯛꯇꯕꯗꯒꯤ ꯌꯥꯎꯕ ꯐꯥꯕ ꯉꯝꯃꯛꯇ꯭ꯔꯦ꯫ ꯉꯁꯤꯒꯤ ꯚꯤꯗꯤꯑꯣ ꯑꯁꯤꯒꯤ ꯃꯃꯥꯡꯗ ꯄꯥꯔꯤ ꯏꯃꯣꯝ ꯆꯦꯅꯦꯜꯅ ꯋꯥꯐꯝ ꯈꯖꯤꯛꯇꯪ ꯊꯝꯖꯒꯦ ꯍꯥꯏꯅ ꯑꯣꯗꯤꯑꯣ ꯃꯆꯥ ꯑꯃꯇꯪ ꯍꯥꯞꯆꯔꯛꯄꯅꯤ꯫ ꯑꯗꯨꯗꯤ ꯑꯩꯈꯣꯏꯅ ꯑꯊꯧꯕꯒꯤ ꯌꯨꯝꯗ ꯗꯣꯅꯦꯁꯟ ꯈꯖꯤꯛꯈꯛ ꯄꯤꯕ ꯆꯠꯄ ꯀꯥꯟꯗ ꯑꯊꯧꯕꯒꯤ ꯏꯕꯣꯛꯅ ꯀꯞꯅ ꯀꯞꯅ ꯂꯤꯔꯛꯈꯤꯕ ꯋꯥꯔꯤ ꯃꯌꯥꯝꯗ ꯃꯆꯦꯠ ꯑꯃꯇꯪ ꯍꯥꯞꯆꯔꯛꯀꯦ꯫ ꯚꯤꯗꯤꯑꯣ ꯍꯧꯗ꯭ꯔꯤꯉꯩꯒꯤ ꯃꯃꯥꯡꯗ ꯇꯥꯟꯖꯥ ꯂꯧꯖꯒꯦ꯫ ꯑꯗꯨꯗꯤ ꯏꯕꯣꯛꯅ ꯍꯥꯏꯔꯛꯈꯤ, ꯏꯁꯨ ꯅꯤꯄꯥꯅ ꯂꯥꯟꯐꯝꯗ ꯂꯥꯟ ꯉꯥꯛꯄ ꯆꯠꯂꯝꯗꯥꯏꯗ "ꯑꯕꯣꯛ, ꯄꯩꯁꯥ ꯂꯩꯕ꯭ꯔꯥ?" ꯍꯥꯏꯅ ꯍꯪꯉꯝꯃꯤ꯫ ꯑꯗꯨꯒ ꯑꯕꯣꯛꯅ "ꯂꯨꯄꯥ 200 ꯈꯛ ꯂꯩꯅꯦ" ꯍꯥꯏꯅ ꯍꯥꯏꯈꯤ꯫ ꯑꯗꯨꯒ 100 ꯑꯃ ꯂꯥꯟ ꯉꯥꯛꯄ ꯆꯠꯇꯣꯔꯤꯕ ꯏꯁꯨ ꯅꯤꯄꯥꯗ ꯄꯤꯈꯤ, ꯑꯗꯨꯒ 100 ꯑꯃꯅ ꯑꯩꯅ ꯂꯧꯍꯧꯔꯤ ꯍꯥꯏꯅ꯫ ꯑꯗꯨꯕꯨ ꯑꯩꯅ ꯄꯤꯈꯤꯕ ꯂꯨꯄꯥ 100 ꯑꯗꯣ ꯏꯁꯨ ꯅꯤꯄꯥꯅ ꯆꯥꯗꯕꯒꯤ ꯃꯍꯥꯛꯀꯤ ꯊꯋꯥꯏꯅ ꯄꯣꯟꯊꯥ ꯑꯣꯏꯈ꯭ꯔꯕ ꯍꯛꯆꯥꯡ ꯑꯗꯨꯅ ꯍꯜꯂꯛꯄ ꯀꯥꯟꯗ ꯃꯥꯒꯤ ꯖꯔꯁꯤ ꯃꯅꯨꯡꯗ ꯂꯨꯄꯥ 100ꯗꯣ ꯌꯥꯎꯅ ꯍꯜꯂꯛꯏ ꯍꯥꯏꯅ ꯑꯕꯣꯛꯅ ꯍꯤꯛꯅ ꯍꯤꯛꯅ ꯀꯞꯄꯛꯏ꯫ ꯑꯗꯨꯒ ꯄꯤꯛꯂꯤꯕ ꯏꯆꯥꯅꯨꯄꯤ ꯊꯝꯅꯥꯅ ꯃꯍꯥꯛꯀꯤ ꯄꯥꯕꯨꯡꯒꯤ ꯁꯛꯇꯝ ꯑꯁꯦ ꯎꯔꯒ ꯑꯗꯨꯛꯀꯤ ꯃꯇꯤꯛ ꯍꯤꯛꯅ ꯀꯞꯍꯧꯕꯗ ꯊꯋꯥꯏꯁꯦ ꯄꯨꯕ ꯉꯝꯈꯤꯗꯦ꯫ ꯍꯥꯏꯖꯒꯗꯕꯗꯤ ꯑꯩꯈꯣꯏ ꯃꯌꯥꯝꯒꯤꯗꯃꯛꯇꯅꯤ ꯍꯥꯏꯅ ꯊꯋꯥꯏꯅ ꯄꯣꯟꯊꯥ ꯑꯣꯏꯈ꯭ꯔꯕ ꯑꯊꯧꯕꯒꯤ ꯌꯨꯝꯗ ꯉꯁꯤ ꯄꯥꯔꯤ ꯏꯃꯣꯝ ꯆꯦꯅꯦꯜꯅ ꯗꯣꯅꯦꯁꯟ ꯄꯤꯕ ꯆꯠꯆꯔꯨꯕ ꯑꯁꯤꯁꯨ ꯃꯌꯥꯝꯅ ꯃꯇꯦꯡ ꯄꯥꯡꯕꯤꯔꯛꯄꯗꯒꯤ ꯃꯐꯝ ꯌꯧꯅ ꯆꯪꯁꯤꯟꯕ ꯉꯝꯖꯕꯅꯤ꯫ ꯑꯔꯣꯏꯕꯗ ꯍꯥꯏꯖꯒꯗꯕꯗꯤ ꯚꯤꯗꯤꯑꯣ ꯑꯁꯦ ꯌꯦꯡꯃꯤꯟꯅꯈꯤꯁꯤ, ꯑꯗꯨꯕꯨ ꯄꯨꯛꯆꯦꯜ ꯆꯥꯎꯕ ꯏꯆꯤꯟ ꯏꯎꯄꯥ, ꯏꯕꯨꯡ ꯏꯎꯄꯥ ꯃꯌꯥꯝ ꯄꯨꯝꯅꯃꯛꯀꯤ ꯃꯐꯝꯗ ꯃꯐꯝꯁꯤꯒ ꯃꯇꯦꯡ ꯈꯖꯤꯛꯇꯪ ꯄꯥꯡꯕꯤꯌꯨ꯫ ꯑꯣꯖꯥꯒ ꯑꯩ ꯏꯆꯥꯅꯤꯄꯥꯒ ꯇꯧꯔ ꯆꯦꯡ ꯊꯥꯡꯉꯤ꯫ ꯑꯁꯣꯝꯗꯅ ꯃꯣꯏ ꯊꯥꯡꯉꯤ꯫ ꯑꯩꯈꯣꯏ ꯆꯦꯡ ꯕꯦꯒ ꯑꯍꯨꯝ ꯂꯧꯖꯔꯦ ꯍꯧꯖꯤꯛ ꯍꯧꯖꯤꯛ꯫ ꯑꯇꯩ ꯄꯣꯠ ꯆꯩ ꯂꯧꯈꯤꯒꯗ ꯋꯥꯠꯂꯤ꯫ ꯍꯧꯖꯤꯛ ꯑꯩꯈꯣꯏ ꯍꯧꯖꯤꯛ ꯆꯠꯅꯕ ꯆꯦꯡ ꯊꯥꯡꯉꯤ꯫ ꯑꯁꯣꯝꯗꯁꯨ ꯊꯥꯡꯉꯤ꯫ ꯃꯅꯨꯡꯗ ꯄꯣꯠ ꯆꯩꯁꯨ ꯌꯥꯎꯔꯤ꯫ ꯑꯩꯈꯣꯏ ꯍꯣꯔꯦꯟ ꯄꯨꯅꯕ꯫ ꯍꯣꯏ, ꯍꯣꯏ, ꯍꯣꯏ꯫ ꯒꯥꯔꯤ ꯃꯅꯤꯡꯗꯁꯨ ꯌꯥꯎꯔꯤ ꯄꯣꯠ ꯆꯩ꯫ ꯑꯩ ꯉꯁꯥꯏ ꯈꯪꯉꯕꯅꯤ ꯅꯪꯒꯤ ꯃꯣꯕꯥꯏꯜ ꯆꯥꯔꯖꯤꯡ ꯃꯑꯣꯡ ꯆꯥꯔꯝꯃꯔꯣꯏ꯫ ꯅꯤꯄꯥꯁꯤꯅ ꯆꯠꯈꯤꯕ ꯅꯨꯃꯤꯠꯇꯨ ꯏꯕꯣꯛꯀ ꯑꯔꯣꯏꯕ ꯑꯣꯏꯅ ꯀꯔꯤ ꯋꯥꯐꯝ? ꯑꯔꯣꯏꯕ ꯑꯣꯏꯅꯀꯣ, ꯑꯩꯅ ꯃꯄꯥꯁꯦ, ꯑꯩꯅ ꯑꯍꯥꯟꯕ ꯆꯪꯕꯁꯤꯗ, "ꯏꯕꯦꯝꯃ, ꯕꯕꯥꯗꯤ ꯇꯨꯝꯃꯤ, ꯇꯨꯝꯕ ꯍꯧꯔꯛꯀ ꯆꯠꯀꯦ ꯍꯥꯏꯔꯛꯀꯅꯦꯅ" ꯑꯩꯁꯦ ꯇꯨꯃꯤꯟ ꯊꯣꯛꯂꯛꯑꯦꯕ꯫ ꯑꯩꯅ ꯁꯤ ꯃꯣꯏ ꯊꯣꯡꯖꯤꯟꯁꯤ ꯍꯦꯛ ꯌꯧꯕꯗ ꯐꯣꯟ ꯇꯧꯔꯛꯑꯦꯕ꯫ "ꯐꯣꯟꯗꯣ ꯑꯩ ꯄꯥꯏꯒꯦ, ꯄꯤꯔꯛꯑꯣꯅ" ꯑꯩ ꯆꯪꯁꯤꯜꯂꯦꯕ꯫ ꯃꯥ ꯄꯥꯏꯔꯒ ꯐꯣꯟꯁꯦ ꯄꯥꯏꯔꯒ ꯊꯣꯛꯈꯤꯕꯩ ꯋꯥꯅꯤꯗ꯫ ꯑꯗꯨ ꯍꯟꯖꯜꯂꯛꯑꯒ, "ꯏꯕꯣꯛ, ꯄꯩꯁꯥ ꯂꯩꯕ꯭ꯔꯥ ꯈꯔ ꯄꯤꯌꯨ" ꯍꯥꯏꯌꯦꯕꯀꯣ꯫ "ꯂꯩꯇꯦ ꯇꯨ, ꯂꯨꯄꯥ 200ꯈꯛ ꯄꯥꯏꯔꯤꯁꯦ꯫ ꯅꯪ 100 ꯑꯃ ꯂꯧꯔꯣ꯫ ꯅꯪ ꯆꯠꯀꯅꯨ ꯍꯥꯏꯁꯨ ꯌꯥꯗ꯭ꯔꯦꯗꯅ, 100ꯁꯤꯅ ꯑꯩ ꯏꯕꯣ ꯁꯦꯞ ꯌꯥꯎꯗꯦ, ꯁꯦꯞ ꯂꯩꯒꯦ ꯇꯧꯕꯅꯦꯅ" ꯏꯕꯥꯅꯤ 100 100 ꯌꯦꯟꯅꯩꯕ꯫ ꯑꯗꯨꯒ ꯐꯨꯔꯤꯠ ꯖꯔꯁꯤ ꯃꯅꯨꯡꯗ ꯄꯤꯈꯤꯕ 100ꯗꯨ ꯐꯥꯎ ꯆꯥꯈꯤꯗꯦ ꯏꯁꯨꯗꯣ꯫ ꯏꯕꯣꯛꯀꯤ ꯏꯕꯨꯡꯉꯣ ꯂꯨꯄꯥ 100ꯗꯨ ꯐꯥꯎ ꯌꯥꯔꯝꯗꯦ꯫ ꯑꯗꯨꯒ ꯀꯔꯤ ꯊꯃꯣꯏ ꯀꯧꯒꯗꯒꯦ ꯑꯩꯕꯨ? ꯏꯕꯣꯛꯀꯤ ꯏꯕꯨꯡꯉꯣ, ꯑꯩ ꯃꯤꯠꯇ ꯑꯍꯥꯝꯕ ꯎꯕꯅꯦ꯫ ꯅꯪ ꯏꯁꯨꯒꯤ ꯃꯃꯤꯡ ꯐꯥꯎ ꯀꯧꯗꯕꯅꯦꯅ ꯇꯥꯃꯣ, ꯃꯌꯥꯝꯒꯤ ꯇꯥꯃꯣꯅꯦꯅ ꯇꯥꯃꯣ, ꯇꯥꯃꯣ꯫ ꯀꯨꯏꯅ ꯂꯣꯏꯅꯔꯣꯏꯗꯕꯗꯣ ꯂꯣꯏꯔ ꯃꯥꯜꯂꯦ꯫ ꯏꯕꯣꯛ ꯅꯪ ꯆꯥꯛ ꯆꯥꯔꯕ? ꯏꯕꯣꯛ ꯅꯪ ꯇꯨꯝꯃꯕ꯭ꯔꯥ? ꯅꯨꯡꯁꯤꯔꯕ ꯄꯨꯡꯅ ꯍꯪꯉꯤ꯫ ꯑꯇꯩꯗꯤ ꯍꯪꯉꯤ꯫ ꯀꯥꯏꯔꯕ ꯊꯃꯣꯏꯁꯤꯅ ꯃꯐꯝꯗ ꯊꯝꯖꯔꯒ ꯍꯧꯖꯤꯛ ꯂꯥꯛꯑꯝꯃꯦ꯫ ꯂꯥꯛꯑꯝꯃꯒ ꯉꯥꯏꯍꯥꯛ ꯑꯋꯥꯕꯗ ꯁꯔꯨꯛ ꯌꯥꯔꯝꯃꯒ ꯑꯩꯈꯣꯏꯗꯤ ꯆꯠꯇ ꯌꯥꯗꯕꯅꯤꯅ ꯆꯠꯂꯅꯤ꯫ ꯑꯗꯣ ꯌꯨꯝꯁꯤꯒꯤ ꯑꯋꯥꯠꯄꯁꯤꯗꯤ ꯀꯅꯥꯅ ꯃꯦꯟꯕꯤꯗꯣꯏꯅꯣ? ꯏꯕꯣꯛꯀꯤ ꯀꯥꯏꯔꯤꯕ ꯊꯃꯣꯏꯁꯦ ꯀꯅꯥꯅ ꯃꯦꯟꯕ ꯉꯝꯗꯣꯔꯤꯅꯣ? ꯏꯃꯥꯒꯤ ꯀꯥꯏꯔꯤꯕ ꯊꯃꯣꯏꯁꯦ ꯀꯅꯥꯅ ꯃꯦꯟꯕ ꯉꯝꯗꯣꯔꯤꯕꯅꯣ? ꯑꯉꯥꯡꯁꯤꯅ ꯉꯁꯤ ꯀꯞꯄꯒ ꯆꯥꯛꯏꯕꯁꯦ ꯀꯅꯥꯅ ꯃꯦꯟꯕ ꯉꯝꯗꯣꯔꯤꯕꯅꯣ? ꯑꯗꯨ ꯑꯣꯏꯔꯒꯁꯨ ꯍꯣꯏ, ꯏꯃꯥ ꯂꯩꯕꯥꯛꯀꯤꯗꯃꯛꯇ ꯑꯩꯈꯣꯏ ꯑꯊꯧꯕ ꯑꯣꯏꯅ ꯑꯩꯈꯣꯏ ꯐꯪꯖꯕꯁꯦ ꯑꯩꯈꯣꯏꯒꯤ ꯂꯥꯏꯕꯛ ꯐꯕꯅꯤ꯫ ꯑꯕꯣꯛꯅꯁꯨ ꯑꯩꯈꯣꯏ ꯑꯊꯧꯕ ꯄꯣꯛꯄꯤ, ꯑꯕꯣꯛꯅꯦꯅ ꯃꯥꯁꯨ ꯂꯥꯏꯕꯛ ꯐꯕꯅꯦ ꯈꯟꯖꯩ꯫ ꯑꯗꯨꯅ ꯑꯩꯅ ꯃꯌꯥꯝꯗ ꯍꯥꯏꯖꯒꯗꯕꯗꯤ ꯃꯐꯝꯁꯤꯒ ꯂꯥꯛꯄꯤꯔꯒ ꯃꯌꯥꯝꯅ ꯃꯇꯦꯡ ꯈꯖꯤꯛꯇꯪ ꯄꯥꯡꯕꯤꯌꯨ ꯍꯥꯏꯅ ꯃꯌꯥꯝꯒꯤ ꯃꯐꯝꯗ ꯑꯃꯨꯛꯀꯁꯨ ꯍꯟꯅ ꯏꯀꯣꯛ ꯅꯣꯟꯖꯔꯤ꯫ ꯅꯣꯡꯁꯥ ꯄꯣꯛꯄ ꯏꯃꯥꯅꯤ꯫ ꯁꯤ ꯅꯠꯇꯅ ꯀꯔꯤ ꯎꯄꯥꯏ ꯂꯩ? ꯏꯕꯣꯛꯅ ꯃꯌꯥꯝꯗ ꯊꯝꯖꯅꯤꯡꯕ ꯋꯥꯐꯝꯗꯤ, ꯏꯕꯣꯛꯀꯤ ꯊꯋꯥꯏꯕꯅꯤꯅꯦ ꯂꯩꯖꯔꯤꯕ ꯏꯕꯣꯛꯀꯤ ꯃꯁꯨꯁꯦ ꯑꯩꯈꯣꯏ ꯃꯌꯥꯝꯒꯤꯗꯃꯛꯇ ꯊꯋꯥꯏꯅ ꯄꯣꯟꯊꯥ ꯑꯣꯏꯈꯔꯦ꯫ ꯑꯣꯏꯈ꯭ꯔꯦ, ꯑꯣꯏꯈ꯭ꯔꯦ꯫ ꯏꯕꯣꯛꯅ ꯍꯥꯏꯔꯤꯕꯁꯦ, ꯏꯆꯥ ꯅꯤꯄꯥꯅ ꯊꯝꯕꯤꯔꯝꯃꯤꯕ ꯏꯁꯨ ꯅꯨꯄꯤꯁꯤꯒꯤꯗꯃꯛꯇ ꯑꯩꯈꯣꯏ ꯑꯊꯧꯕ ꯃꯌꯥꯝ, ꯑꯊꯧꯕ ꯃꯌꯥꯝ ꯑꯃ ꯈꯥꯃꯦꯟꯂꯣꯛꯇ ꯑꯊꯧꯕ ꯃꯥꯄꯟ ꯄꯨꯟꯅ ꯊꯋꯥꯏꯅ ꯄꯣꯟꯊꯥ ꯑꯣꯏꯈꯤꯕꯗꯨꯒꯤ ꯃꯔꯛꯇ ꯌꯥꯎꯕ ꯑꯩꯈꯣꯏꯒꯤ ꯑꯊꯧꯕꯅꯤ꯫ ꯑꯗꯨꯅ ꯑꯊꯧꯕꯅ ꯊꯝꯕꯤꯔꯝꯃꯤꯕ ꯑꯩꯈꯣꯏꯒꯤ ꯏꯆꯥꯅꯨꯄꯤ ꯁꯣꯝꯗ ꯂꯥꯎꯕ ꯏꯆꯥꯅꯨꯄꯤꯁꯨ ꯑꯩ ꯎꯠꯆꯔꯛꯀꯦ꯫ ꯑꯩꯈꯣꯏꯒꯤ ꯑꯊꯧꯕꯅ ꯊꯝꯕꯤꯔꯝꯕ ꯑꯊꯧꯕ ꯏꯆꯥꯅꯨꯄꯤꯁꯤꯒꯤ ꯃꯤꯡ ꯀꯩ ꯀꯧꯏ? ꯊꯝꯅꯥ꯫ ꯇꯝꯅꯥ ꯀꯧꯕꯗꯣ ꯑꯩꯅ ꯇꯝꯅꯥ ꯀꯧꯅꯨꯅ ꯁꯣꯐꯤꯌꯥ ꯍꯣꯡꯗꯣꯛꯑꯕꯅꯦ꯫ ꯏꯆꯥꯅꯨꯄꯤꯁꯤꯒꯤ ꯈꯜꯂꯒ ꯑꯩꯈꯣꯏꯒꯤ ꯂꯩꯔꯤꯕ ꯑꯆꯧ ꯑꯁꯥꯡ ꯑꯃꯁꯨꯡ ꯄꯨꯛꯆꯦꯜ ꯆꯥꯎꯕ ꯃꯌꯥꯝ ꯑꯃꯅ ꯈꯖꯤꯛꯇꯪ ꯑꯣꯏꯁꯨ ꯏꯆꯥꯁꯤꯒꯤ ꯇꯨꯡꯒꯤ ꯍꯧꯔꯛꯀꯗꯕꯒꯤ ꯑꯋꯥ ꯑꯅꯥ ꯂꯥꯛꯀꯗꯕ ꯃꯌꯥꯝꯁꯦ ꯂꯥꯏꯔꯤꯛ ꯂꯥꯏꯁꯨ ꯇꯝꯕꯗꯒꯤ ꯍꯧꯔꯛꯄꯗꯨꯅ ꯃꯥꯒꯤ ꯌꯥꯝꯅ ꯁꯥꯡꯂꯕ ꯄꯨꯟꯁꯤꯁꯤꯗ ꯃꯌꯥꯝꯅ ꯑꯉꯝꯕ ꯃꯇꯦꯡ ꯈꯖꯤꯛ ꯈꯖꯤꯛꯇꯪ ꯑꯣꯏꯁꯨ ꯄꯥꯡꯕꯤꯌꯨ ꯍꯥꯏꯅ ꯄꯥꯔꯤ ꯏꯃꯣꯝ ꯆꯦꯅꯦꯜꯒꯤ ꯃꯥꯏꯀꯩꯗꯒꯤ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯏꯕꯣꯛꯀꯤ ꯏꯁꯨ ꯅꯤꯄꯥꯁꯤꯅ ꯆꯠꯈꯤꯕ ꯅꯨꯃꯤꯠꯇꯨ ꯏꯕꯣꯛꯀ ꯑꯔꯣꯏꯕ ꯑꯣꯏꯅ ꯀꯔꯤ ꯋꯥꯐꯝ? ꯑꯔꯣꯏꯕ ꯑꯣꯏꯅꯀꯣ, ꯑꯩꯅ ꯃꯄꯥꯁꯦ, ꯑꯩꯅ ꯑꯍꯥꯟꯕ ꯆꯪꯕꯁꯤꯗꯅꯦ, "ꯏꯕꯦꯝꯃ, ꯕꯕꯥꯗꯤꯕꯨ ꯇꯨꯝꯃꯤ, ꯇꯨꯝꯕ ꯍꯧꯔꯛꯀ ꯆꯠꯀꯦ" ꯍꯥꯏꯔꯛꯀꯅꯦꯅ ꯑꯩꯁꯦ ꯇꯨꯃꯤꯟ ꯊꯣꯛꯂꯛꯑꯦꯕ꯫ ꯑꯩꯅ ꯁꯤ ꯃꯣꯏ ꯊꯣꯡꯖꯤꯟꯁꯤ ꯍꯦꯛ ꯌꯧꯕꯗ ꯐꯣꯟ ꯇꯧꯔꯛꯑꯦꯕ꯫ "ꯐꯣꯟꯗꯣ ꯑꯩ ꯄꯥꯏꯒꯦ, ꯄꯤꯔꯛꯑꯣꯅ" ꯑꯩ ꯆꯪꯁꯤꯜꯂꯦꯕ꯫ ꯃꯥ ꯄꯥꯏꯔꯒ ꯐꯣꯟꯁꯦ ꯄꯥꯏꯔꯒ ꯊꯣꯛꯈꯤꯕꯩ ꯋꯥꯅꯤꯗ꯫ ꯑꯗꯨ ꯍꯟꯖꯜꯂꯛꯑꯒ "ꯏꯕꯣꯛ, ꯄꯩꯁꯥ ꯂꯩꯕ꯭ꯔꯥ ꯈꯔ ꯄꯤꯌꯨ" ꯍꯥꯏꯌꯦꯕꯀꯣ꯫ "ꯂꯩꯇꯦ ꯇꯨ, ꯂꯨꯄꯥ 200ꯈꯛ ꯄꯥꯏꯔꯤꯁꯦ, ꯅꯪ 100 ꯑꯃ ꯂꯧꯔꯣ, ꯅꯪ ꯆꯠꯀꯅꯣꯁꯨ ꯌꯥꯗ꯭ꯔꯦꯗꯅ, 100ꯁꯤꯅ ꯑꯩ ꯍꯧꯖꯤꯛꯄꯨ ꯁꯦꯠ ꯌꯥꯎꯗꯦ, ꯁꯦꯠ ꯂꯩꯒꯦ ꯇꯧꯕꯅꯦꯅ" ꯏꯕꯥꯅꯤ 100 100 ꯌꯦꯟꯅꯩꯕ꯫ ꯑꯗꯨꯒ ꯐꯨꯔꯤꯠ ꯖꯔꯁꯤ ꯃꯅꯨꯡꯗ ꯄꯤꯈꯤꯕ 100ꯗꯨꯐꯥꯎ ꯆꯥꯈꯤꯗꯦ ꯏꯁꯨꯗꯣ꯫ ꯏꯕꯣꯛꯀꯤ ꯏꯕꯨꯡꯉꯣ ꯂꯨꯄꯥ 100ꯗꯨꯐꯥꯎ ꯌꯥꯔꯝꯗꯦ꯫ ꯑꯗꯨꯒ ꯀꯔꯤ ꯊꯃꯣꯏ ꯀꯧꯒꯗꯒꯦ ꯑꯩꯕꯨ? ꯏꯕꯣꯛꯀꯤ ꯏꯕꯨꯡꯉꯣ, ꯑꯩ ꯃꯤꯠꯇ ꯑꯍꯥꯝꯕ ꯎꯕꯅꯦꯅ ꯏꯁꯨꯒꯤ ꯃꯃꯤꯡ ꯐꯥꯎ ꯀꯧꯗꯕꯅꯦꯅ ꯇꯥꯃꯣ, ꯃꯌꯥꯝꯒꯤ ꯇꯥꯃꯣꯅꯤꯅ ꯇꯥꯃꯣ, ꯇꯥꯃꯣ꯫ ꯀꯨꯏꯅ ꯂꯣꯏꯅꯔꯣꯏꯗꯕꯗꯣ ꯂꯣꯏꯔ ꯃꯥꯜꯂꯦ꯫ ꯏꯕꯣꯛ ꯅꯪ ꯆꯥꯛ ꯆꯥꯔꯕ? ꯏꯕꯣꯛ ꯅꯪ ꯇꯨꯝꯃꯕ꯭ꯔꯥ? ꯅꯨꯡꯁꯤꯔꯕ ꯈꯨꯝꯒ ꯍꯪꯉꯤ꯫ ꯑꯇꯩꯗꯤ ꯏꯕꯣꯛꯀꯤ ꯀꯥꯏꯔꯕ ꯊꯃꯣꯏꯁꯤꯅ ꯃꯌꯥꯝꯒꯤ ꯃꯐꯝꯗ ꯊꯝꯖꯔꯒ ꯀꯥꯏꯌꯦ꯫ ꯃꯌꯥꯝꯒꯤ ꯑꯃꯠꯇ ꯉꯥꯏꯔꯕ ꯑꯃꯠꯇ ꯉꯥꯏꯔꯕ ꯏꯁꯨꯅꯦ꯫ ꯁꯤꯒꯤꯗꯤ ꯃꯌꯥꯝꯅ ꯃꯌꯥꯝꯅ ꯃꯇꯦꯡ ꯃꯤ ꯑꯣꯏꯕ ꯃꯇꯦꯡ ꯄꯥꯡꯕꯤꯔꯤꯅꯦ꯫ ꯃꯄꯥꯅꯁꯨ ꯕꯣꯔꯗꯤꯡꯗ ꯊꯝꯃꯒ ꯏꯆꯥꯗꯤ ꯗꯥꯛꯇꯔ ꯑꯣꯏꯍꯟꯗꯣꯏꯅꯦ, ꯁꯅꯥ ꯑꯣꯏꯍꯟꯗꯣꯏꯅꯦꯅ꯫ ꯏꯕꯣꯛꯀꯤ ꯏꯕꯨꯡꯉꯣ, ꯏꯕꯣꯛ ꯊꯃꯣꯏ ꯀꯥꯏꯔꯕꯅꯦ ꯅꯪꯅ ꯇꯧꯔꯝꯃꯤꯕ ꯂꯤꯂꯥꯁꯦ꯫ ꯁꯣꯟꯕ ꯂꯥꯎꯒ ꯐꯥꯎꯕ ꯉꯝꯗ꯭ꯔꯦꯗꯣ ꯏꯕꯣꯛꯇꯤ꯫ ꯑꯊꯧꯕ ꯄꯣꯛꯄ, ꯑꯊꯧꯕ ꯄꯣꯛꯄꯤ ꯑꯩꯈꯣꯏꯒꯤ ꯑꯕꯣꯛꯅꯤ꯫ ꯌꯥꯝꯅ ꯊꯧꯅꯥ ꯐꯕꯤ ꯏꯕꯣꯛꯅꯤ꯫ ꯑꯩꯈꯣꯏ ꯂꯥꯏꯕꯛ ꯐꯕꯅꯤ ꯑꯁꯤꯒꯨꯝꯕ ꯏꯕꯣꯛ ꯐꯪꯕꯁꯦ ꯑꯩꯈꯣꯏꯒꯤꯗꯤ꯫ ꯑꯁꯨꯃꯥꯏꯅ ꯏꯕꯣꯛꯀꯤ ꯃꯁꯨꯅ ꯑꯩꯈꯣꯏꯒꯤꯗꯃꯛꯇ ꯀꯠꯊꯣꯛꯈꯤꯕꯁꯦ ꯃꯄꯣꯛꯁꯤꯃꯗꯤ ꯑꯩꯈꯣꯏꯅ ꯂꯃꯟ ꯇꯣꯟꯁꯤꯟꯖꯔꯦ꯫ ꯑꯗꯨꯅ ꯑꯩꯅ ꯍꯥꯏꯖꯒꯗꯕꯗꯤ ꯑꯩꯈꯣꯏꯒꯤ ꯍꯧꯖꯤꯛ ꯍꯧꯖꯤꯛ ꯂꯩꯔꯤꯕ ꯏꯆꯤꯟ ꯏꯅꯥꯎ ꯄꯨꯛꯆꯦꯜ ꯆꯥꯎꯕ ꯃꯌꯥꯝꯅ ꯍꯧꯖꯤꯛꯀꯤ ꯂꯝꯁꯤ ꯀꯩ ꯂꯝ ꯍꯥꯏꯕꯅꯣ? ꯏꯇꯝ ꯅꯨꯡꯒꯣꯏ꯫ ꯏꯇꯝ ꯅꯨꯡꯒꯣꯏꯗ ꯂꯥꯛꯑꯒ ꯑꯉꯝꯕ ꯃꯇꯦꯡ ꯈꯖꯤꯛꯇꯪ ꯄꯥꯡꯕꯤꯌꯨ ꯍꯥꯏꯅ ꯄꯥꯔꯤ ꯏꯃꯣꯝ ꯆꯦꯅꯦꯜꯒꯤ ꯃꯥꯏꯀꯩꯗ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯄꯤꯛꯂꯤꯕ ꯑꯉꯥꯡꯁꯤꯒꯤ ꯈꯖꯤꯛꯇꯪ ꯃꯇꯦꯡ ꯄꯥꯡꯕꯤꯌꯨ꯫ ꯑꯁꯤꯒꯤꯗꯃꯛꯇ ꯑꯩꯅ ꯍꯣꯖꯥꯏ ꯑꯁꯥꯝꯗꯒꯤ ꯆꯪꯉꯛꯑꯒ ꯍꯧꯖꯤꯛ ꯆꯍꯤ ꯐꯥꯔꯛꯄ ꯃꯇꯥꯡꯁꯤꯒ ꯂꯥꯟꯒꯤꯁꯨ ꯍꯧꯖꯤꯛ ꯑꯆꯧꯕ ꯑꯃ ꯑꯋꯥꯕ ꯍꯧꯖꯤꯛ ꯍꯧꯖꯤꯛ ꯃꯥꯌꯣꯛꯅꯔꯤ꯫ ꯑꯣꯏꯔꯒꯁꯨ ꯍꯧꯖꯤꯛ ꯊꯋꯥꯏꯅ ꯄꯣꯟꯊꯥ ꯑꯣꯏꯈ꯭ꯔꯕ ꯑꯊꯧꯕ ꯁꯨꯅꯕ ꯅꯣꯝꯅꯕ ꯌꯨꯝꯁꯤꯒ ꯀꯅꯥꯁꯨ ꯂꯩꯇꯦ꯫ ꯑꯗꯨꯅ ꯑꯉꯥꯡꯁꯤꯒꯤ ꯈꯜꯂꯒ ꯃꯌꯥꯝꯒꯤ ꯃꯇꯦꯡ ꯈꯖꯤꯛꯇꯪ ꯑꯣꯏꯒꯗ꯭ꯔꯥ ꯈꯟꯅ ꯑꯩ ꯑꯁꯤ ꯃꯐꯝꯁꯦ ꯆꯪꯉꯛꯑꯒ ꯚꯤꯗꯤꯑꯣ ꯑꯃ ꯁꯦꯝꯖꯔꯒ ꯃꯌꯥꯝꯗ ꯊꯝꯖꯔꯛꯀꯦ ꯍꯥꯏꯅ ꯉꯁꯤ ꯑꯁꯤ ꯚꯤꯗꯤꯑꯣꯁꯦ ꯑꯩ ꯁꯦꯝꯃ ꯂꯥꯛꯆꯕꯅꯤ꯫ ꯑꯗꯨꯕꯨ ꯑꯩꯅ ꯉꯁꯤ ꯃꯇꯦꯡ ꯇꯧꯖꯔꯝꯕꯁꯦ ꯃꯌꯥꯝꯗ ꯃꯇꯦꯡꯁꯦ ꯇꯧꯔꯦ ꯍꯥꯏꯅ ꯎꯠꯄꯒꯤ ꯂꯥꯛꯆꯕ ꯅꯠꯆꯗꯦ꯫ ꯑꯁꯤꯒ ꯌꯨꯝꯁꯦ ꯍꯧꯖꯤꯛ ꯃꯄꯥꯟꯗꯒꯤ ꯑꯁꯨꯝ ꯈꯔ ꯑꯣꯏꯅ ꯎꯕꯅꯤ, ꯃꯅꯨꯡꯗ ꯑꯗꯨꯛꯀꯤ ꯃꯇꯤꯛ ꯐꯤꯕꯝ ꯁꯣꯛꯏ, ꯃꯅꯨꯡꯗ ꯑꯗꯨꯛꯀꯤ ꯃꯇꯤꯛ ꯐꯤꯕꯝ ꯆꯥꯗꯦ꯫ ꯑꯗꯨꯅ ꯑꯩꯅ ꯍꯥꯏꯖꯒꯗꯕꯗꯤ ꯃꯐꯝ ꯌꯧꯅ ꯆꯪꯁꯤꯟꯕꯤꯔꯕ ꯉꯝꯃꯒꯗꯤ ꯃꯐꯝ ꯌꯧꯅ ꯆꯪꯁꯤꯟꯕꯤꯌꯨ꯫ ꯀꯔꯤꯒꯨꯝꯕ ꯉꯝꯗꯕ ꯇꯥꯔꯒꯗꯤ ꯑꯩ ꯐꯣꯟꯄꯦ ꯑꯃꯁꯨꯡ QR ꯍꯥꯞꯆꯒꯦ꯫ ꯃꯌꯥꯝꯒꯤ ꯃꯤꯡꯒ ꯂꯣꯏꯅ ꯂꯣꯏꯅꯅ ꯃꯌꯥꯝꯅ ꯍꯥꯞꯆꯔꯛꯄ ꯑꯦꯃꯥꯎꯟꯗꯣ ꯃꯐꯝꯁꯤ ꯌꯧꯅꯕ ꯑꯩ ꯊꯤꯟꯖꯕ ꯂꯥꯛꯆꯒꯦ꯫ ꯑꯁꯤ ꯏꯃꯨꯡꯁꯤꯒ ꯃꯌꯥꯝꯒꯤ ꯃꯇꯦꯡ ꯑꯗꯨꯛꯀꯤ ꯃꯇꯤꯛ ꯗꯔꯀꯥꯔ ꯇꯥꯏ꯫ ꯃꯌꯥꯝ ꯃꯇꯦꯡ ꯄꯥꯡꯕꯤꯌꯨꯁꯦ ꯃꯐꯝꯁꯤꯃ ꯍꯥꯏꯖꯒꯦ꯫ ꯑꯔꯣꯏꯕꯗ ꯑꯩꯈꯣꯏꯒꯤ ꯑꯊꯧꯕ ꯄꯣꯛꯄ ꯄꯥꯕꯨꯡꯗꯒꯤ ꯋꯥꯐꯝ ꯑꯃꯅꯤ ꯈꯛꯇꯪ ꯊꯝꯕꯤꯌꯨ꯫ ꯑꯩꯒꯤꯗꯤ ꯀꯩꯁꯨ ꯊꯣꯏꯗꯣꯛꯄ ꯊꯝꯅꯤꯡꯉꯥꯏ ꯂꯩꯇꯦ꯫ ꯏꯆꯥ ꯅꯨꯄꯥꯗꯣ ꯑꯩꯅ ꯊꯤꯡꯉꯤ, ꯊꯤꯡꯕꯗꯤ ꯌꯥꯝ ꯊꯤꯡꯉꯤ, ꯆꯠꯀꯅꯣꯅ꯫ ꯑꯗꯣ ꯑꯩꯁꯨ ꯂꯩꯇꯕꯅꯤꯅ ꯑꯩꯒꯤ ꯒꯥꯔꯤ ꯗ꯭ꯔꯥꯏꯚꯔꯅꯤ, ꯇ꯭ꯔꯦꯛꯇꯔꯅꯤ꯫ ꯑꯩꯁꯨ ꯇ꯭ꯔꯦꯛꯇꯔ ꯊꯧꯔꯨꯏ, ꯂꯧ ꯈꯣꯏꯔꯨꯏ ꯃꯥ ꯆꯠꯄ ꯅꯨꯃꯤꯠꯁꯦ꯫ ꯂꯧ ꯈꯣꯏꯔꯨꯕ ꯑꯩꯁꯨ ꯋꯥꯔꯦꯅ ꯇꯨꯝꯕ ꯍꯥꯏꯇꯥꯔꯦ, ꯅꯨꯡꯊꯤꯟ ꯉꯥꯏꯍꯥꯛꯇꯪ ꯇꯨꯝꯒꯦ꯫ ꯑꯩꯅ ꯇꯨꯝ ꯍꯧꯒꯠꯂꯀꯥꯟꯗꯅꯦ ꯏꯆꯥ ꯅꯨꯄꯥ ꯂꯩꯔꯝꯗ꯭ꯔꯦ꯫ ꯑꯩꯗꯤ ꯊꯦꯡꯅꯍꯧꯗꯦ꯫ ꯑꯩꯅ ꯂꯥꯛꯄꯗꯤ ꯂꯩꯔꯝꯕ ꯃꯥꯁꯦ꯫ "ꯆꯠꯂꯣꯏ ꯕꯕꯥ, ꯑꯩ ꯇꯨꯝꯃ ꯂꯩꯅꯦꯅ" ꯂꯩꯍꯧꯕꯅꯦ꯫ ꯑꯗꯨ "ꯇꯨꯝꯃꯨꯀꯣ, ꯆꯠꯄ ꯌꯥꯔꯣꯏ"ꯅ ꯉꯥꯡꯉꯒ ꯑꯩꯁꯨ ꯇꯨꯝꯃꯦꯕ, ꯉꯥꯏꯍꯥꯛ ꯄꯣꯊꯥꯔꯨꯔꯦꯕ꯫ ꯑꯗꯣ ꯑꯩꯅ ꯄꯣꯊꯥ ꯍꯧꯒꯠꯂꯀꯥꯟꯗꯅꯤ ꯃꯥꯅ ꯆꯠꯈ꯭ꯔꯦ ꯂꯩꯔꯝꯃꯦ꯫ ꯊꯦꯡꯅꯍꯧꯗꯦ ꯏꯆꯥ ꯅꯨꯄꯥ ꯆꯠꯈꯤꯕ꯫ ꯉꯁꯥꯏ ꯑꯉꯥꯡꯁꯦ ꯐꯣꯇꯣ ꯃꯆꯥ ꯑꯃ꯫ ꯁꯤꯅꯤ ꯑꯩ꯫ ꯅꯪ ꯂꯥꯏꯔꯤꯛ ꯇꯝꯕ ꯄꯥꯝꯃꯤ, ꯃꯌꯥꯝꯗ ꯍꯥꯏꯔꯣ꯫ ꯃꯌꯥꯝ ꯃꯇꯦꯡ ꯇꯧꯕꯤꯌꯨ ꯍꯥꯏꯔꯣ꯫ ꯍꯥꯏꯔꯣ꯫ ꯀꯔꯤ ꯃꯤꯡ ꯀꯧꯏ ꯍꯥꯏꯗꯣꯛꯎꯁꯦ꯫ ꯍꯥꯏꯔꯣ, ꯍꯥꯏꯔꯣ꯫ ꯀꯩ ꯃꯤꯡ ꯀꯧꯏ ꯍꯥꯏꯗꯣ꯫ ꯅꯨꯡꯁꯤꯕ ꯃꯆꯥꯅꯤꯁꯦ꯫ ꯀꯩ ꯃꯤꯡ ꯀꯧꯏ ꯍꯥꯏꯁꯦ꯫ ꯀꯞꯀꯅꯨ, ꯂꯥꯛꯇꯣꯏꯅꯤ, ꯃꯥꯕꯣꯛꯍꯣꯏ ꯂꯥꯛꯇꯣꯏꯅꯤ, ꯀꯞꯀꯅꯨ꯫ ꯂꯥꯛꯇꯣꯏꯅꯤ, ꯂꯥꯛꯇꯣꯏꯅꯤ꯫ ꯀꯞꯀꯅꯨ꯫ ꯃꯌꯥꯝ, ꯑꯩꯅ ꯍꯥꯏꯖꯒꯗꯕꯗꯤ ꯃꯌꯥꯝꯅ ꯃꯐꯝꯗ ꯆꯪꯉꯒ ꯑꯉꯥꯡꯁꯤꯒꯤ ꯇꯨꯡꯒꯤ ꯃꯇꯦꯡ ꯈꯖꯤꯛꯇꯪ ꯄꯥꯡꯕꯤꯌꯨ꯫ ꯁꯤꯕꯨꯗꯤ ꯑꯝꯇꯪ ꯍꯥꯏꯖꯒꯦ, ꯑꯉꯥꯡꯁꯤꯒꯤ ꯍꯧꯖꯤꯛ ꯑꯍꯟ ꯃꯕꯣꯛꯁꯤꯒ ꯀꯔꯤꯅꯣ ꯑꯉꯥꯡꯁꯤꯅ ꯍꯌꯦꯡ ꯇꯨꯡꯗ ꯇꯧꯍꯧꯗꯣꯔꯤꯕꯁꯦ, ꯑꯁꯤ ꯈꯛꯇꯪ ꯈꯟꯕꯤꯔꯒ ꯃꯌꯥꯝꯅ ꯑꯉꯝꯕ ꯃꯇꯦꯡ ꯈꯖꯤꯛꯇꯪ ꯄꯥꯡꯕꯤꯌꯨ꯫ ꯁꯤ ꯋꯥꯐꯝꯁꯤꯇꯪ ꯍꯥꯏꯖꯒꯦ꯫ ꯑꯩ ꯁꯤꯗ ꯑꯝꯇꯪ ꯍꯥꯏꯍꯧꯒꯦ꯫ ꯅꯪ ꯃꯤꯡꯗꯣ ꯀꯩ ꯀꯧꯏ? ꯑꯝꯇ ꯍꯥꯏꯈ꯭ꯔꯣ꯫ ꯀꯩ ꯀꯧꯏ? ꯇꯝꯅꯥ꯫ ꯇꯝꯅꯥ ꯀꯧꯔꯤ꯫ ꯅꯪ ꯄꯄꯥꯒ ꯎꯅꯍꯧꯕ꯭ꯔꯣ ꯆꯠꯀꯗꯕ ꯅꯨꯃꯤꯠꯇꯣ? ꯕꯕꯥꯒ ꯆꯠꯄ ꯅꯨꯃꯤꯠꯇꯣ ꯎꯅꯍꯧꯕ꯭ꯔꯥ? ꯅꯕꯥꯅꯤ ꯐꯃꯨꯡ ꯇꯧꯕꯗꯣ꯫ ꯐꯔꯦ, ꯐꯔꯦ, ꯀꯞꯄꯅꯨꯇꯣ꯫ ꯃꯌꯥꯝ ꯂꯩꯔꯤ꯫ ꯌꯥꯔꯦ, ꯃꯅꯤꯄꯨꯔꯗ ꯈꯪꯗꯦ, ꯃꯅꯤꯄꯨꯔ ꯋꯥꯡꯃꯗ ꯈꯪꯗꯦ, ꯑꯩꯈꯣꯏꯒꯤ ꯃꯩꯇꯩ ꯄꯨꯛꯆꯦꯜ ꯆꯥꯎꯕ ꯃꯌꯥꯝ ꯑꯃ ꯂꯩꯔꯤ꯫ ꯃꯌꯥꯝꯅ ꯁꯣꯏꯗꯅ ꯏꯆꯥꯒꯤ ꯃꯇꯦꯡ ꯇꯧꯔꯛꯀꯅꯤ ꯁꯤ ꯊꯥꯖꯕꯁꯦ ꯊꯝꯖꯩ꯫ ꯁꯤꯗ ꯃꯥꯃꯣ ꯁꯨꯝ ꯍꯥꯏꯌꯨ, ꯀꯩ ꯍꯥꯏꯒꯦꯅ ꯍꯥꯏꯌꯨ ꯌꯥꯅꯤ꯫ ꯀꯩꯅꯣ, ꯍꯧꯖꯤꯛ ꯍꯧꯖꯤꯛꯁꯤ ꯃꯥꯒꯤꯁꯦ ꯀꯥꯏꯀꯨ, ꯐꯤꯂꯝ ꯃꯆꯥ ꯀꯥꯏꯀꯨꯗꯣ꯫ ꯍꯣꯏ꯫ ꯃꯥꯅ ꯍꯧꯖꯤꯛꯁꯤ ꯁ꯭ꯀꯨꯜꯁꯤ ꯑꯦꯔꯦꯅꯥꯗ ꯃꯥꯅ ꯍꯧꯖꯤꯛ ꯊꯥꯔꯤꯕꯀꯣ꯫ ꯀ꯭ꯂꯥꯁ 1ꯁꯦ ꯃꯥꯅ ꯊꯥꯕꯅꯤ꯫ ꯁꯣꯝꯒꯤ ꯏꯃꯨꯡ ꯍꯥꯏꯕꯗ ꯇꯥꯃꯣ ꯑꯃꯅꯦ, ꯏꯁꯣꯔꯒꯤ ꯃꯃꯤꯡ ꯐꯥꯎꯗꯕꯅꯦꯅ ꯇꯥꯃꯣ, ꯃꯌꯥꯝꯒꯤ ꯇꯥꯃꯣꯅꯦꯅ ꯇꯥꯃꯣ, ꯇꯥꯃꯣ꯫ ꯀꯨꯏꯅ ꯂꯣꯏꯅꯔꯣꯏꯗꯕꯗꯣ ꯂꯣꯏꯔ ꯃꯥꯜꯂꯦ꯫ ꯏꯕꯣꯛ ꯅꯪ ꯆꯥꯛ ꯆꯥꯔꯕ? ꯏꯕꯣꯛ ꯅꯪ ꯇꯨꯝꯃꯕ꯭ꯔꯥ? ꯅꯨꯡꯁꯤꯔꯕ ꯈꯣꯡꯅ ꯍꯪꯉꯤ꯫ ꯑꯇꯩꯗꯤ ꯏꯕꯣꯛꯀꯤ ꯀꯥꯏꯔꯕ ꯊꯃꯣꯏꯁꯤꯅ ꯃꯌꯥꯝꯒꯤ ꯃꯐꯝꯗ ꯊꯝꯖꯔꯒ ꯀꯥꯏꯌꯦ꯫ ꯃꯌꯥꯝꯒꯤ ꯑꯃꯠꯇ ꯉꯥꯏꯔꯕ ꯑꯃꯠꯇ ꯉꯥꯏꯔꯕ ꯏꯁꯨꯅꯦ꯫ ꯁꯤꯒꯤꯗꯤ ꯃꯌꯥꯝꯅ ꯃꯌꯥꯝꯅ ꯃꯇꯦꯡ ꯄꯥꯡꯕꯤꯌꯨ꯫ ꯃꯇꯦꯡ ꯄꯥꯡꯕꯤꯗꯨꯅꯅꯦ꯫ ꯃꯄꯥꯅꯁꯨ ꯕꯣꯔꯗꯤꯡꯗ ꯊꯝꯃꯒ ꯏꯆꯥꯗꯤ ꯗꯥꯛꯇꯔ ꯑꯣꯏꯍꯟꯗꯣꯏꯅꯦ, ꯁꯅꯥ ꯑꯣꯏꯍꯟꯗꯣꯏꯅꯦꯅ꯫ ꯏꯕꯣꯛꯀꯤ ꯏꯕꯨꯡꯉꯣ, ꯊꯃꯣꯏ ꯀꯥꯏꯔꯕꯅꯦ ꯅꯪꯅ ꯇꯧꯔꯝꯃꯤꯕ ꯂꯤꯂꯥꯁꯦ꯫ ꯁꯣꯟꯕ ꯂꯥꯎꯒ ꯐꯥꯎꯕ ꯉꯝꯗ꯭ꯔꯦꯗꯣ ꯏꯕꯣꯛꯇꯤ꯫ ꯑꯊꯧꯕ ꯄꯣꯛꯄ, ꯑꯊꯧꯕ ꯄꯣꯛꯄꯤ ꯑꯩꯈꯣꯏꯒꯤ ꯑꯕꯣꯛꯅꯤ꯫ ꯌꯥꯝꯅ ꯊꯧꯅꯥ ꯐꯕꯤ ꯏꯕꯣꯛꯅꯤ꯫ ꯑꯩꯈꯣꯏ ꯂꯥꯏꯕꯛ ꯐꯕꯅꯤ ꯑꯁꯤꯒꯨꯝꯕ ꯏꯕꯣꯛ ꯐꯪꯕꯁꯦ ꯑꯩꯈꯣꯏꯒꯤꯗꯤ꯫ ꯑꯁꯨꯃꯥꯏꯅ ꯏꯕꯣꯛꯀꯤ ꯃꯁꯨꯅ ꯑꯩꯈꯣꯏꯒꯤꯗꯃꯛꯇ ꯀꯠꯊꯣꯛꯈꯤꯕꯁꯦ ꯃꯄꯣꯛꯁꯤꯃꯗꯤ ꯑꯩꯈꯣꯏꯅ ꯂꯃꯟ ꯇꯣꯟꯁꯤꯟꯖꯔꯦ꯫ ꯑꯗꯨꯅ ꯑꯩꯅ ꯍꯥꯏꯖꯒꯗꯕ